ꯊꯣꯏꯕ ꯅꯨꯡꯇꯤ ꯅꯨꯃꯤꯠ ꯈꯨꯗꯤꯡꯒꯤ ꯎꯃꯪꯗ ꯂꯥꯛꯇꯨꯅ ꯁꯤꯡ ꯆꯠꯂꯝꯃꯤ꯫ ꯊꯣꯏꯕꯒ ꯃꯍꯥꯛꯀꯤ ꯃꯃꯥꯒ ꯑꯗꯨ ꯃꯄꯥꯅ ꯂꯩꯈꯤꯗ꯭ꯔꯕ ꯃꯇꯨꯡꯗ ꯃꯄꯥꯒ ꯄꯣꯛꯃꯤꯟꯅꯕ ꯃꯅꯥꯎꯅꯨꯄꯥ ꯑꯗꯨꯅ ꯃꯤꯇꯣꯞ ꯑꯃꯒꯨꯝꯅ ꯇꯧꯔꯝꯃꯤ꯫ ꯊꯣꯏꯕꯒꯤ ꯃꯃꯥ ꯃꯆꯥ ꯑꯗꯨꯁꯨ ꯌꯨꯝ ꯑꯗꯨꯗ ꯁꯩꯗꯥꯡꯉꯒ ꯂꯩꯕ ꯑꯃꯒꯨꯝꯅ ꯂꯩꯔꯝꯃꯤ꯫ "ꯌꯥꯔꯦꯗ, ꯉꯁꯤꯒꯤꯗꯤ ꯃꯁꯤꯅ ꯌꯥꯔꯅꯤ꯫ ꯀꯥꯟꯅꯄꯣꯠꯇꯦ, ꯋꯥꯅꯕꯅꯤ꯫ ꯀꯀꯥꯒꯤ ꯏꯗꯣꯝꯆꯥꯒꯅ ꯅꯨꯡꯉꯥꯏꯈꯤꯅꯕꯅꯤ꯫ ꯑꯩꯅ ꯎꯃꯪꯗ ꯁꯤꯡ ꯆꯠꯂꯛꯂꯤꯕꯁꯦ ꯐꯅꯗꯤ ꯀꯨꯏꯔꯕꯅꯤ, ꯑꯗꯨꯕꯨ ꯏꯗꯣꯝꯆꯥꯒ ꯀꯀꯥꯒꯅ ꯁꯤꯡ ꯌꯣꯟꯕ ꯄꯩꯁꯥ ꯑꯁꯤ ꯏꯃꯥꯒ ꯏꯕꯥꯅꯤꯗ ꯂꯨꯄꯥ ꯑꯝꯇ ꯄꯤꯔꯛꯄꯖꯥꯠ ꯅꯠꯇꯦ꯫ ꯏꯃꯥꯒ ꯏꯕꯥꯅꯤꯕꯨ ꯃꯈꯣꯏꯅ ꯌꯨꯝ ꯑꯗꯨꯗ ꯁꯩꯗꯥꯡꯕ ꯑꯃꯒꯨꯝꯅ ꯂꯩꯍꯜꯂꯤꯕꯅꯤꯅꯦ꯫ ꯀꯥꯟꯅꯄꯣꯠꯇꯦ, ꯍꯌꯦꯡꯈꯩꯗꯤ ꯁꯤꯡ ꯃꯌꯥꯝ ꯃꯌꯥꯝ ꯆꯟꯒꯗꯕ ꯁꯔꯨꯛꯄꯨꯗꯤ ꯑꯩ ꯈꯖꯤꯛ ꯈꯖꯤꯛ ꯄꯨꯁꯜꯂꯒ ꯆꯠꯀꯦ꯫ ꯃꯈꯣꯏ ꯑꯅꯤ ꯅꯨꯡꯉꯥꯏꯈꯤꯅꯕꯅꯤ꯫ ꯄꯨꯡꯁꯨ ꯑꯥ ꯌꯧꯈ꯭ꯔꯦ, ꯑꯩ ꯌꯨꯝ ꯍꯟꯅꯕ ꯇꯧꯔꯒꯦ꯫" ꯊꯣꯏꯕ, ꯃꯗꯣꯝꯆꯥꯒ ꯀꯀꯥꯒꯅ ꯃꯃꯥꯒ ꯃꯈꯣꯏ ꯑꯅꯤꯗ ꯇꯧꯕꯤꯔꯤꯕꯁꯤꯡ ꯑꯗꯨ ꯈꯜꯂꯨꯕꯗ ꯃꯍꯥꯛ ꯋꯥꯈꯜ ꯅꯨꯡꯉꯥꯏꯇ ꯅꯨꯡꯉꯥꯏꯇ ꯃꯌꯨꯝꯗ ꯁꯤꯡꯁꯤꯡ ꯑꯗꯨꯕꯨ ꯄꯨꯗꯨꯅ ꯍꯜꯂꯛꯂꯝꯃꯤ꯫ "ꯏꯃꯧ, ꯏꯃꯧ, ꯅꯪꯕꯨ ꯇꯥꯕ꯭ꯔꯣ? ꯃꯄꯥꯟꯗ ꯑꯝꯇ ꯊꯣꯛꯂꯛꯑꯣ ꯂꯥꯛꯑꯣ꯫" "ꯀꯔꯤꯅꯣ ꯑꯩꯈꯣꯏ ꯃꯥꯁꯤꯕꯣ? ꯑꯩꯅ ꯀꯧꯔꯤꯁꯤ ꯑꯃꯠꯇꯒ ꯇꯥꯗꯕ ꯖꯥꯠꯔꯣ? ꯁꯨꯊꯣꯛ ꯊꯣꯛꯂꯛꯇ꯭ꯔꯤꯁꯤꯕꯣ? ꯏꯃꯥ, ꯅꯪꯕꯨ ꯇꯥꯕ꯭ꯔꯣ? ꯃꯄꯥꯟꯗ ꯑꯝꯇ ꯊꯣꯛꯂꯛꯑꯣ ꯍꯥꯏꯕꯅꯤꯅꯦ꯫" ꯊꯣꯏꯕꯅ ꯑꯁꯨꯝꯅ ꯀꯧꯔꯤꯉꯩ ꯇꯥꯟꯖꯥ ꯑꯗꯨꯗ ꯃꯍꯥꯛꯀꯤ ꯃꯃꯥ ꯑꯗꯨꯗꯤ ꯊꯣꯡꯒꯥꯜꯂꯣꯝꯗꯒꯤ ꯆꯪꯂꯛꯂꯝꯃꯤ꯫ "ꯏꯃꯥ, ꯅꯪꯅ ꯑꯃꯨꯛ ꯀꯗꯥꯏ ꯆꯠꯂꯨꯏꯅꯣ? ꯑꯩꯅ ꯉꯁꯥꯏꯗꯒꯤ ꯀꯧꯕꯁꯦ ꯇꯥꯗꯦ ꯍꯥꯏꯅ ꯈꯜꯂꯦ, ꯑꯗꯨꯒ ꯀꯗꯥꯏ ꯆꯠꯂꯨꯏꯅꯣ ꯏꯃꯥ ꯅꯪꯕꯣ?" "ꯏꯃꯥꯅꯦ, ꯅꯈꯣꯏ ꯅꯗꯣꯝꯆꯥꯅꯅꯦ, ꯃꯈꯥ ꯊꯪꯕꯒꯤ ꯅꯅꯦ ꯍꯣꯏꯗꯅꯦ ꯃꯔꯨꯞ ꯊꯥꯡꯉꯨꯆꯣ ꯍꯥꯏꯗꯨꯅ ꯄꯩꯁꯥ ꯁꯤꯟꯅꯔꯝꯕꯅꯤ꯫ ꯑꯗꯨꯒꯤꯅꯦ ꯃꯔꯨꯞ ꯄꯩꯁꯥ ꯊꯤꯟꯕ ꯆꯠꯂꯨꯕꯅꯤ꯫" "ꯀꯔꯤꯅꯣ ꯏꯃꯥ, ꯑꯩꯈꯣꯏ ꯏꯗꯣꯝꯆꯥꯒ ꯀꯀꯥꯒꯅ ꯈꯜꯂꯤꯕ ꯋꯥꯈꯜꯁꯤꯕꯣ? ꯏꯃꯥꯗꯕꯨ ꯃꯈꯣꯏꯅ ꯄꯥꯈꯣꯜ ꯑꯃꯨꯛ ꯁꯤꯔꯤꯁꯤꯕꯣ? ꯃꯈꯣꯏꯅ ꯀꯣꯛ ꯆꯠꯂꯒ ꯊꯥꯡꯉꯨꯕ ꯌꯥꯕ ꯃꯔꯨꯞꯇꯨꯕꯨ ꯏꯃꯥꯗ ꯑꯃꯨꯛ ꯊꯥꯡꯕ ꯆꯠꯍꯜꯂꯤꯕꯅꯤꯅꯦ ꯃꯈꯣꯏꯅ ꯇꯧꯔꯤꯗꯣ꯫ ꯏꯃꯥ, ꯃꯈꯣꯏꯅ ꯇꯧꯔꯤꯕ ꯊꯕꯛꯁꯦ ꯅꯆꯥꯗꯤ ꯀꯌꯥ ꯌꯥꯅꯤꯡꯗꯦꯀꯣ ꯏꯃꯥ꯫ ꯏꯃꯥꯅꯗꯤꯅꯦ ꯃꯈꯣꯏꯅ ꯍꯥꯏꯕ ꯏꯜꯂꯨ, ꯃꯈꯣꯏꯅ ꯉꯥꯡꯕꯗ ꯁꯥꯎꯒꯅꯨ ꯍꯥꯏꯔꯤꯕ꯫ ꯑꯩ ꯃꯈꯣꯏꯅ ꯇꯧꯔꯤꯕ ꯊꯕꯛꯁꯦ ꯏꯃꯥ ꯀꯌꯥ ꯄꯥꯝꯗꯦ ꯑꯩꯗꯤ꯫ ꯃꯈꯣꯏꯅ ꯑꯩꯈꯣꯏꯕꯨ ꯀꯩꯁꯨ ꯂꯩꯇꯅ ꯈꯟꯕꯁꯦ꯫" "ꯏꯕꯨꯡꯉꯣ, ꯃꯈꯣꯏꯒ ꯃꯥꯟꯅꯔꯨ ꯌꯥꯄꯣꯠꯇꯦ꯫ ꯏꯃꯥ ꯏꯆꯥꯅ ꯌꯨꯝꯁꯤꯗ ꯂꯩꯕ ꯐꯪꯂꯤꯕꯁꯦ ꯐꯪꯂꯣꯏꯗꯧꯔꯤꯕꯅꯤ꯫ ꯃꯈꯣꯏꯗꯤꯅꯦ ꯃꯤꯒ ꯃꯥꯟꯅꯗꯕ ꯁꯥ ꯑꯣꯜꯂꯕ ꯃꯤ ꯉꯥꯛꯇꯅꯤ꯫ ꯑꯗꯨꯅꯅꯦ ꯏꯃꯥ ꯏꯆꯥꯕꯨ ꯌꯨꯝꯁꯤꯗ ꯂꯩꯕ ꯌꯥꯔꯣꯏ ꯍꯦꯛꯇ ꯍꯥꯏꯔꯛꯇꯣꯔꯤꯕꯅꯤ꯫ ꯑꯗꯨꯅꯅꯦ ꯃꯈꯣꯏꯒ ꯈꯛ ꯃꯥꯟꯅꯕ ꯌꯥꯗꯦꯀꯣ꯫" "ꯀꯔꯤꯅꯣ ꯏꯃꯥ? ꯑꯩꯈꯣꯏꯕꯨ ꯁꯩꯗꯥꯡꯕ ꯃꯤꯔꯣ? ꯑꯩꯈꯣꯏꯒꯤꯁꯨ ꯍꯤꯡꯒꯣꯜ ꯁꯔꯨꯛ ꯌꯥꯎꯔꯤꯕꯅꯦ꯫ ꯃꯈꯣꯏꯅ ꯍꯦꯛꯇ ꯀꯨꯁꯤꯔꯥꯁꯤ ꯇꯧꯕ ꯌꯥꯄꯣꯠꯇꯦ ꯏꯃꯥ꯫" "ꯃꯗꯨ ꯐꯅ ꯑꯣꯏꯔꯕꯁꯨ ꯅꯈꯣꯏ ꯄꯥꯕꯨꯡꯗꯤ ꯂꯩꯈꯤꯗ꯭ꯔꯕꯅꯤꯅ ꯅꯈꯣꯏ ꯄꯥꯕꯨꯡꯅ ꯑꯩꯈꯣꯏꯒꯤ ꯍꯤꯡꯒꯣꯜ ꯁꯔꯨꯛ ꯃꯤꯡ ꯑꯣꯟꯁꯤꯜꯂꯝꯕꯁꯨ ꯑꯃꯠꯇ ꯂꯩꯇꯦ꯫ ꯑꯗꯨꯅꯅꯦ ꯃꯈꯣꯏꯒꯅꯦ ꯃꯥꯟꯅꯔꯨ ꯌꯥꯄꯣꯠꯇꯦ꯫ ꯃꯈꯣꯏꯒ ꯃꯥꯟꯅꯕ ꯇꯥꯔꯒꯗꯤ ꯏꯃꯥ ꯏꯆꯥ ꯀꯗꯥꯏꯗ ꯂꯩꯔꯨꯒꯅꯤ? ꯃꯈꯣꯏꯅꯅꯦ ꯇꯧꯅꯤꯡꯕ ꯀꯨꯁꯤ ꯍꯦꯛꯇ ꯇꯧꯈꯤꯗꯣꯔꯤꯕꯅꯤ꯫ ꯑꯗꯨꯅ ꯏꯕꯨꯡꯉꯣ, ꯃꯈꯣꯏꯒ ꯈꯛ ꯃꯥꯟꯅꯕ ꯌꯥꯗꯦꯀꯣ꯫" "ꯏꯃꯥ, ꯑꯩꯈꯣꯏ ꯄꯥꯕꯨꯡ ꯂꯩꯇ꯭ꯔꯕꯁꯨ ꯃꯆꯥ ꯑꯩ ꯂꯩꯍꯧꯔꯤꯁꯤꯗꯤ꯫ ꯑꯗꯨꯅ ꯄꯥꯕꯨꯡꯗ ꯄꯤꯐꯝ ꯊꯣꯛꯄ ꯏꯪꯈꯣꯜ ꯁꯔꯨꯛ ꯑꯗꯨ ꯃꯆꯥ ꯑꯩꯉꯣꯟꯗ ꯄꯤꯐꯝ ꯊꯣꯛꯇꯕ꯭ꯔꯥ? ꯏꯃꯥ, ꯀꯀꯥ ꯍꯣꯏꯅ ꯑꯩꯈꯣꯏꯁꯦ ꯌꯥꯏ ꯌꯥꯏ ꯍꯥꯏꯗꯨꯅ ꯁꯨꯝ ꯅꯣꯡꯃ ꯅꯣꯡꯃꯒꯤ ꯁꯨꯝ ꯍꯦꯟꯖꯜꯂꯛꯂꯕꯅꯤ꯫ ꯅꯆꯥ ꯑꯩꯗꯤꯅꯦ ꯃꯈꯣꯏꯅ ꯇꯧꯔꯤꯕ ꯊꯕꯛꯁꯦ ꯀꯌꯥ ꯄꯥꯝꯗꯦ ꯏꯃꯥ꯫" "ꯐꯔꯦꯁꯦ, ꯅꯪꯁꯨ ꯅꯀꯣꯛꯇꯨꯗ ꯁꯤꯡꯗꯣ ꯁꯨꯝ ꯊꯥꯡꯒꯠꯇꯅ ꯁꯨꯝ ꯂꯩꯔꯦ꯫ ꯅꯪꯒꯤ ꯌꯣꯟꯐꯝ ꯊꯣꯛꯄꯗꯣ ꯍꯥꯟꯅ ꯌꯣꯟꯊꯣꯛꯎꯔꯣ꯫ ꯑꯗꯨꯒꯅꯦ, ꯍꯣꯔꯦꯟ ꯅꯨꯡꯗꯥꯡꯗꯣ ꯏꯃꯥꯒ ꯐꯖꯅ ꯋꯥꯔꯤ ꯁꯥꯟꯅꯔꯁꯤꯀꯣ꯫" "ꯍꯣꯏ ꯏꯃꯥ, ꯑꯩ ꯁꯤꯡꯁꯦ ꯑꯝꯇ ꯌꯣꯟꯊꯣꯛꯈꯤꯒꯦ꯫ ꯀꯀꯥꯒꯤ ꯏꯟꯗꯣꯝꯆꯥꯒ ꯂꯥꯛꯑꯀꯥꯟꯗ ꯑꯃꯨꯛ ꯏꯁꯧ ꯑꯃꯨꯛ ꯂꯥꯡꯉꯅꯤ, ꯁꯤꯡ ꯌꯣꯜꯂꯝꯗꯦ ꯍꯥꯏꯗꯨꯅ꯫ ꯃꯁꯤꯗꯅꯦ ꯏꯃꯥ, ꯑꯩꯅ ꯈꯣꯏꯗꯧꯁꯦ ꯕ꯭ꯔꯤ ꯕ꯭ꯔꯤ ꯁꯥꯎꯒꯠꯂꯤꯁꯦ꯫ ꯃꯈꯣꯏꯅ ꯌꯥꯏ ꯌꯥꯏ ꯍꯥꯏꯗꯨꯅ ꯏꯃꯥꯒ ꯏꯕꯥꯅꯤꯕꯨ ꯃꯈꯣꯏꯒꯤ ꯃꯤꯅꯥꯏꯗꯧꯅ ꯊꯝꯕꯁꯦ ꯏꯃꯥ, ꯅꯆꯥꯗꯤ ꯀꯌꯥ ꯄꯥꯝꯖꯗꯦ꯫ ꯑꯗꯣ ꯏꯃꯥ, ꯑꯩ ꯑꯃꯨꯛ ꯆꯠꯂꯨꯈꯤꯒꯦꯀꯣ꯫" ꯊꯣꯏꯕꯅ ꯃꯃꯥꯗ ꯑꯁꯨꯝꯅ ꯍꯥꯏꯔꯝꯂꯒ ꯊꯣꯏꯕ ꯑꯗꯨ ꯃꯍꯥꯛꯀꯤ ꯁꯤꯡ ꯑꯗꯨꯕꯨ ꯄꯨꯗꯨꯅ ꯁꯤꯡ ꯌꯣꯟꯕ ꯆꯠꯈꯤꯔꯝꯃꯤ꯫ ꯑꯣꯟꯊꯣꯛꯄꯅꯤꯗꯀꯣ, ꯑꯩꯒꯤ ꯏꯆꯥ ꯊꯣꯏꯕꯒꯤ ꯃꯔꯥꯏꯕꯛꯁꯦ꯫ ꯃꯍꯥꯛꯅꯗꯤ ꯃꯍꯥꯛ ꯑꯁꯦ ꯑꯩꯈꯣꯏꯅ ꯌꯣꯛꯄꯅꯦ ꯍꯥꯏꯕꯁꯦ ꯈꯪꯖꯕꯖꯥꯠ ꯅꯠꯇꯦꯀꯣ꯫ ꯑꯗꯨꯕꯨ ꯃꯍꯥꯛꯅ ꯋꯥꯐꯝ ꯑꯁꯤ ꯈꯪꯂꯛꯄ ꯃꯇꯝꯗꯅ ꯀꯝꯗꯧꯕ? ꯏꯆꯥꯅ ꯍꯥꯏꯔꯤꯕꯁꯤꯡꯁꯦ ꯑꯆꯨꯝꯕꯗꯤ ꯃꯌꯥꯝ ꯑꯃ ꯌꯥꯎꯔꯤꯕꯅꯤ, ꯑꯗꯨꯕꯨ ꯃꯍꯥꯛꯅ ꯑꯩꯈꯣꯏꯅ ꯍꯦꯛ ꯄꯣꯛꯆꯕ ꯏꯆꯥꯗꯤ ꯅꯠꯇꯕꯅꯤꯅ ꯑꯩꯈꯣꯏꯅ ꯋꯥ ꯀꯟꯅꯁꯨ ꯍꯥꯏꯕ ꯌꯥꯗꯕꯅꯤꯗꯣ꯫ ꯑꯣꯟꯊꯣꯛꯄꯒꯤ ꯃꯔꯥꯏꯕꯛꯅꯤ꯫ ꯊꯣꯏꯕꯒꯤ ꯃꯃꯥ ꯄꯥꯃꯦꯁꯣꯔꯤꯅ ꯇꯨꯝꯃꯤꯉꯩ ꯇꯥꯟꯖꯥ ꯑꯗꯨꯗ ꯃꯍꯥꯛꯀꯤ ꯃꯅꯥꯎꯅꯨꯄꯥ ꯑꯗꯨ ꯆꯪꯂꯛꯂꯝꯃꯤ, ꯑꯗꯨꯒ ꯃꯉꯣꯟꯗ ꯑꯁꯨꯝꯅ ꯍꯥꯏꯔꯝꯃꯤ, "ꯏꯇꯩꯃꯧ, ꯇꯥꯕ꯭ꯔꯣ ꯏꯇꯩꯃꯧ? ꯏꯇꯩꯃꯁꯦ, ꯑꯩꯅ ꯀꯧꯏꯁꯦ ꯇꯥꯗ꯭ꯔꯣ ꯏꯇꯩꯃ ꯅꯪꯕꯣ?" ꯏꯇꯩꯃꯗꯤ ꯏꯅꯥꯎꯅ ꯀꯧꯕꯒꯁꯦ ꯑꯃꯠꯇ ꯇꯥꯍꯧꯗ꯭ꯔꯦ꯫ "ꯀꯩ ꯍꯥꯏꯅꯤꯡꯕ ꯂꯩꯒꯦ ꯅꯪꯕꯣ?" "ꯏꯇꯩꯃ, ꯅꯨꯃꯤꯠꯁꯨ ꯇꯥꯗꯣꯔꯦ, ꯊꯣꯏꯕꯗꯨꯕꯨ ꯁꯤꯡ ꯆꯟꯕ ꯍꯧꯖꯤꯛꯐꯥꯎ ꯍꯜꯂꯛꯇ꯭ꯔꯤꯕꯣ? ꯑꯁꯨꯛ ꯌꯥꯝ ꯊꯦꯡꯉꯁꯤꯕꯨ ꯃꯥꯅ ꯍꯧꯖꯤꯛꯐꯥꯎ ꯍꯜꯂꯛꯇ꯭ꯔꯤꯁꯦ ꯀꯃꯥꯏꯅ ꯇꯧꯔꯤꯖꯥꯠꯅꯣ? ꯁꯤꯡ ꯌꯣꯟꯕ ꯆꯠꯄꯩ ꯃꯇꯝꯒ ꯑꯃꯠꯇ ꯂꯩꯇ꯭ꯔꯦꯃꯦ ꯇꯧꯔꯤꯁꯦ꯫ ꯉꯁꯥꯏꯅ ꯍꯜꯂꯛꯂꯕꯅꯤ ꯃꯥꯗꯤ꯫ ꯑꯗꯨꯒꯅꯦ, ꯁꯤꯡꯗꯣ ꯍꯥꯟꯅ ꯌꯣꯟꯊꯣꯛꯎꯔꯒꯦ ꯍꯥꯏꯗꯨꯅ ꯕꯕꯥ ꯆꯠꯈꯤꯕꯅꯤ꯫ ꯍꯧꯖꯤꯛꯐꯥꯎ ꯍꯜꯂꯛꯇ꯭ꯔꯤ꯫ ꯁꯤꯡ ꯌꯣꯟꯕ ꯆꯠꯈꯤꯕꯗꯤ ꯐꯅꯗꯤ ꯀꯨꯏꯔꯕꯅꯤ꯫ ꯀꯩꯗꯧꯕ ꯌꯥꯎꯔꯁꯥꯅꯣ ꯈꯪꯗꯦꯗ꯫" "ꯐꯔꯦ ꯑꯗꯨꯗꯤ ꯏꯇꯩꯃ, ꯍꯣꯔꯦꯟꯅꯦ ꯊꯣꯏꯕ ꯍꯜꯂꯛꯑꯀꯥꯟꯗ ꯏꯇꯩꯃꯅ ꯍꯥꯏꯔꯣ꯫ ꯑꯗꯨꯒꯅꯦ, ꯃꯥꯅ ꯊꯕꯛ ꯆꯠꯀꯗꯕ ꯂꯩꯔꯕꯁꯨ ꯄꯩꯁꯥꯁꯤꯡ ꯑꯗꯣ ꯏꯇꯩꯃꯅ ꯂꯧꯁꯟꯕꯤꯍꯧꯀꯣ꯫ ꯑꯩ ꯍꯣꯔꯦꯟ ꯄꯩꯁꯥꯁꯤꯡ ꯑꯗꯣ ꯂꯧꯕ ꯑꯃꯨꯛ ꯆꯪꯂꯛꯀꯦ ꯏꯇꯩꯃ꯫" ꯄꯥꯃꯦꯁꯣꯔꯤꯒ ꯃꯅꯥꯎꯅꯨꯄꯥ ꯑꯗꯨꯒ ꯋꯥꯔꯤ ꯁꯥꯟꯅꯔꯤꯉꯩ ꯇꯥꯟꯖꯥ ꯑꯗꯨꯗ ꯊꯣꯏꯕꯁꯨ ꯆꯪꯂꯛꯂꯝꯃꯤ꯫ "ꯊꯣꯏꯕ, ꯅꯪ ꯍꯜꯂꯛꯂꯕ꯭ꯔꯥ? ꯅꯪ ꯍꯜꯂꯛꯇꯦ ꯍꯥꯏꯗꯨꯅ ꯏꯇꯩꯃꯒ ꯏꯕꯥꯅꯤꯁꯨ ꯍꯥꯏꯅꯔꯝꯗ ꯉꯥꯏꯔꯤꯕꯅꯤ꯫ ꯑꯗꯣ ꯅꯪ ꯉꯁꯤ ꯁꯤꯡ ꯌꯣꯜꯂꯛꯄꯒꯤ ꯄꯩꯁꯥꯗꯣ ꯀꯗꯥꯏꯅꯣ? ꯀꯀꯥꯗ ꯄꯤꯔꯛꯑꯣꯁꯦ꯫" "ꯀꯀꯥ, ꯉꯁꯤ ꯁꯤꯡ ꯌꯣꯜꯂꯛꯄꯒꯤ ꯄꯩꯁꯥ ꯑꯗꯨꯗꯤ ꯑꯩꯅ ꯏꯗꯣꯝꯆꯥꯗ ꯄꯤꯔꯝꯂꯕꯅꯦ꯫ ꯏꯗꯣꯝꯆꯥꯅ ꯃꯄꯥꯟꯗ ꯄꯤꯔꯝꯃꯣ ꯍꯥꯏꯗꯨꯅ ꯍꯥꯏꯔꯛꯄꯗꯒꯤ ꯏꯗꯣꯝꯆꯥꯗ ꯂꯩꯍꯧꯔꯕꯅꯤ ꯀꯀꯥ꯫" ꯊꯣꯏꯕꯒꯤ ꯃꯗꯣꯝꯆꯥ ꯑꯗꯨꯅ ꯃꯍꯥꯛꯅ ꯃꯍꯥꯛꯀꯤ ꯅꯨꯄꯥ ꯑꯗꯨꯗ ꯊꯣꯏꯕꯒꯤ ꯃꯔꯝꯗ ꯐꯠꯇꯕ ꯄꯥꯎ ꯀꯌꯥ ꯀꯌꯥ ꯑꯃ ꯇꯝꯖꯤꯜꯂꯝꯃꯤ, ꯍꯥꯏꯕꯗꯤ ꯊꯣꯏꯕꯕꯨ ꯌꯨꯝ ꯑꯗꯨꯗꯒꯤ ꯇꯥꯟꯊꯣꯛꯈꯤꯅꯕꯅꯤ꯫ ꯑꯁꯦꯡꯕ꯭ꯔꯅꯦ? ꯊꯣꯏꯕꯅꯕꯨ ꯑꯩꯈꯣꯏꯗꯒꯤꯕꯨ ꯄꯩꯁꯥꯕꯨ ꯌꯦꯞꯄꯝꯒꯗ꯭ꯔꯅꯦ? ꯑꯁ, ꯑꯩ ꯊꯥꯗꯤ ꯊꯥꯖꯈꯤꯗ꯭ꯔꯦꯗ꯫ ꯍꯥꯏꯕꯗꯤ ꯊꯣꯏꯕ ꯑꯁꯤ ꯏꯆꯝ ꯆꯝꯕ ꯑꯉꯥꯡꯅꯤ꯫ ꯑꯩꯈꯣꯏꯅ ꯁꯤꯖꯤꯟꯅꯅꯤꯡꯕ ꯃꯑꯣꯡꯗ ꯁꯤꯖꯤꯟꯅꯕ ꯌꯥꯕ ꯑꯉꯥꯡꯅꯤ꯫ ꯃꯍꯥꯛꯅ ꯑꯗꯨꯝꯅ ꯇꯧꯔꯝꯒꯅꯤ ꯍꯥꯏꯕꯗꯤ ꯑꯩ ꯊꯥꯖꯗꯦꯗ꯫ ꯑꯗꯨꯕꯨ ꯆꯤꯡꯅꯗꯕꯗꯤ ꯉꯝꯗꯦ, ꯍꯥꯏꯕꯗꯤ ꯃꯍꯥꯛꯅ ꯃꯈꯣꯏꯗ ꯄꯩꯁꯥ ꯑꯃꯠꯇ ꯄꯤꯗꯦ ꯍꯥꯏꯗꯨꯅ ꯇꯧꯔꯤꯕ꯭ꯔꯥ? ꯇꯥꯃꯣꯁꯨ ꯈꯟꯗꯨꯅ ꯌꯦꯡꯉꯨꯅꯦ꯫ ꯍꯥꯟꯅꯗꯤ ꯊꯣꯏꯕꯅ ꯅꯣꯡꯃꯗ ꯄꯨꯁꯜꯂꯛꯏꯁꯤ ꯂꯨꯄꯥ 500 600ꯇꯤ ꯑꯗꯨꯝ ꯄꯨꯁꯜꯂꯛꯄꯅꯦꯕ꯫ ꯑꯗꯨꯕꯨ ꯃꯥꯅ ꯍꯧꯖꯤꯛ ꯄꯨꯁꯜꯂꯛꯏꯁꯤꯗꯤ ꯂꯨꯄꯥ 200 300 ꯈꯛꯇꯅꯤ꯫ ꯁꯤꯡ ꯌꯥꯝꯅ ꯊꯤꯕ ꯐꯪꯂꯛꯇꯦ ꯍꯥꯏꯗꯨꯅ꯫ ꯁꯤꯗꯕꯨ ꯊꯥꯖꯕ ꯌꯥꯔꯤꯕ꯭ꯔꯕ? ꯐꯔꯦ, ꯍꯌꯦꯡꯗꯣ ꯑꯃꯨꯛ ꯌꯦꯡꯉꯁꯤ꯫ ꯍꯌꯦꯡꯒ ꯃꯥꯅ ꯑꯣꯏꯗ ꯄꯥꯗꯕ ꯉꯥꯡꯂꯒꯅꯦ, ꯂꯨꯄꯥ 200 300 ꯈꯛꯇꯒ ꯄꯤꯔꯛꯑꯕꯗꯤ ꯃꯥ ꯃꯅꯝ ꯇꯠꯅꯕ ꯐꯨꯒꯗꯕꯅꯤ꯫ ꯇꯥꯃꯣ, ꯐꯨꯕꯅ ꯀꯥꯟꯅꯔꯣꯏ꯫ ꯌꯨꯝꯁꯤꯗꯒꯤꯅꯦ ꯌꯥꯝ ꯊꯨꯅ ꯇꯥꯟꯊꯣꯛꯈꯤꯅꯕ ꯇꯧꯒꯗꯕꯅꯤ꯫ ꯃꯥꯕꯨ ꯇꯥꯃꯣꯍꯣꯏꯒꯤ ꯏ ꯃꯔꯤꯔꯣ? ꯏꯇꯩꯅ ꯌꯨꯝꯁꯤꯗꯒꯤ ꯄꯨꯁꯜꯂꯛꯂꯒ ꯌꯣꯛꯈꯤꯕ ꯅꯠꯇ꯭ꯔꯣ? ꯍꯌꯦꯡꯋꯥꯏꯅꯦ ꯃꯥꯒꯤꯅꯦ ꯍꯤꯡꯒꯣꯜ ꯁꯔꯨꯛ ꯄꯤꯗ ꯌꯥꯔꯣꯏ ꯀꯥꯏꯅ ꯇꯧꯔꯛꯀꯅꯤ ꯇꯥꯃꯣ꯫ ꯑꯗꯨꯅꯅꯦ ꯌꯥꯝ ꯊꯨꯅ ꯇꯥꯟꯊꯣꯛꯈꯤꯅꯕ ꯇꯧꯁꯤ ꯇꯥꯃꯣ꯫ ꯇꯥꯃꯣꯍꯣꯏꯒꯤ ꯏ ꯃꯔꯤꯁꯨ ꯅꯠꯇꯦ꯫ ꯍꯌꯦꯡꯋꯥꯏ ꯃꯥꯅ ꯅꯨꯄꯤ ꯑꯉꯥꯡꯒ ꯊꯤꯕꯒꯤ ꯃꯇꯝ ꯑꯗꯨ ꯌꯧꯁꯜꯂꯛꯂꯣ, ꯃꯥꯒꯤ ꯂꯝ ꯁꯔꯨꯛꯁꯨ ꯄꯤꯗ ꯌꯥꯔꯣꯏ꯫ ꯑꯗꯨꯅ ꯅꯨꯄꯤ ꯑꯉꯥꯡꯒ ꯊꯤꯔꯤꯉꯩꯁꯤꯗꯅꯦ ꯇꯥꯃꯣ, ꯌꯥꯝ ꯊꯨꯅ ꯇꯥꯟꯊꯣꯛꯅꯕ ꯇꯧꯁꯤ ꯇꯥꯃꯣ꯫ ꯅꯪꯅ ꯍꯥꯏꯗꯣ ꯆꯨꯝꯕꯨꯗꯤ ꯆꯨꯝꯃꯦ, ꯑꯗꯨꯕꯨ ꯊꯣꯏꯕꯕꯨ ꯌꯨꯝꯁꯤꯗꯒꯤ ꯇꯥꯟꯊꯣꯛꯈꯤꯕ ꯍꯥꯏꯕꯁꯦ ꯇꯔꯥꯏ ꯇꯔꯥꯏꯅ ꯍꯦꯛꯇ ꯌꯥꯒꯗꯕ ꯅꯠꯇꯦ꯫ ꯇꯥꯃꯣꯅ ꯂꯩꯔꯤꯉꯩ ꯃꯇꯝ ꯑꯗꯨꯗ ꯃꯍꯥꯛꯄꯨ ꯇꯥꯃꯣꯒꯤ ꯃꯆꯥ ꯁꯛꯅ ꯌꯣꯛꯆꯈꯤꯕꯅꯤ꯫ ꯑꯗꯨꯒ ꯏꯇꯩꯃꯁꯨ ꯏꯆꯥꯎ ꯆꯥꯎꯅ ꯂꯩꯔꯤ꯫ ꯑꯗꯨꯒ ꯊꯣꯏꯕꯕꯨ ꯀꯔꯝꯅ ꯑꯩꯈꯣꯏꯅ ꯌꯨꯝꯁꯤꯗꯒꯤ ꯇꯥꯟꯊꯣꯛꯈꯤꯗꯣꯏꯅꯣ? ꯅꯪꯁꯨ ꯃꯨꯟꯅ ꯈꯟꯗꯨꯅ ꯌꯦꯡꯉꯨ꯫ ꯑꯦ, ꯇꯥꯃꯣꯅ ꯍꯥꯏꯁꯤꯅꯗꯤ ꯅꯇꯩꯃꯁꯤ ꯂꯩꯔꯤ ꯍꯥꯏꯗꯨꯅ ꯊꯣꯏꯕꯗ ꯂꯝ ꯁꯔꯨꯛ ꯄꯤꯁꯦ ꯍꯥꯏꯔꯕ? ꯑꯗꯨ ꯑꯣꯏꯔꯒꯅ ꯂꯣꯏꯅ ꯄꯤꯊꯣꯛꯈ꯭ꯔꯣ ꯀꯩꯅꯣ꯫ ꯑꯩꯈꯣꯏꯅ ꯍꯣꯇꯦꯜꯗꯔ ꯚꯔꯥꯗꯔ ꯀꯩꯅꯣ ꯀꯣꯛ ꯂꯩꯔꯨꯔꯁꯦ꯫ ꯅꯪꯅ ꯃꯔꯣꯜ ꯑꯃ ꯄꯪꯁꯥꯎꯗ ꯁꯥꯎꯒꯠꯈꯤꯕꯁꯤꯅ ꯏꯪꯅ ꯇꯞꯅ ꯈꯟꯅꯕ ꯌꯥꯕꯗꯨꯗ꯫ ꯑꯗꯣ ꯀꯃꯥꯏꯅ ꯇꯧꯔꯒ ꯃꯥꯕꯨ ꯇꯥꯟꯊꯣꯛꯇꯣꯏꯅꯣꯕ? ꯅꯪꯅ ꯐꯅꯕ ꯇꯧꯔꯣꯁꯦ꯫ ꯑꯩꯅꯦ ꯅꯪꯅ ꯇꯧꯕ ꯊꯕꯛꯇꯅꯦ ꯑꯃꯠꯇ ꯌꯦꯠꯂꯔꯣꯏ꯫ ꯅꯪꯅ ꯐꯒꯅꯤ ꯈꯟꯕꯗꯣ ꯑꯗꯨꯝ ꯇꯧꯔꯣ꯫ ꯇꯥꯃꯣꯅꯅꯦ ꯑꯗꯨꯝꯅꯕꯨ ꯑꯌꯥꯕ ꯄꯤꯔꯕꯗꯤꯅꯦ, ꯊꯣꯏꯕꯕꯨ ꯌꯨꯝꯁꯤꯗꯒꯤ ꯇꯥꯟꯊꯣꯛꯈꯤꯕ ꯍꯥꯏꯕꯁꯦ ꯌꯥꯝꯅ ꯂꯥꯏꯈ꯭ꯔꯖꯥꯠꯅꯤ, ꯈꯨꯀꯥꯞꯄꯤ ꯑꯃ ꯀꯥꯞꯄꯒꯨꯝꯕꯅꯤ꯫ ꯇꯥꯃꯣꯒꯤ ꯂꯩꯐꯝ ꯊꯣꯛꯄ ꯇꯨꯃꯤꯟꯅ ꯑꯗꯨꯝ ꯂꯩꯌꯨ꯫ ꯑꯩꯅꯅꯦ ꯇꯧꯔꯛꯄ ꯊꯕꯛꯇꯅꯦ ꯇꯥꯃꯣ ꯑꯌꯦꯠꯄ ꯄꯤꯔꯛꯀꯅꯨ, ꯑꯩ ꯑꯗꯨꯝ ꯇꯧꯔꯛꯀꯦ ꯇꯥꯃꯣ, ꯌꯦꯡꯉꯨ꯫ ꯐꯔꯦꯁꯦ, ꯅꯪꯅ ꯐꯒꯅꯤ ꯈꯟꯕꯗꯣ ꯑꯗꯨꯝ ꯇꯧꯔꯣ, ꯑꯩ ꯀꯔꯤꯝꯇ ꯑꯌꯦꯠꯄ ꯄꯤꯔꯔꯣꯏ꯫ ꯑꯗꯣ ꯅꯆꯥꯅꯨꯄꯥꯕꯨ ꯍꯜꯂꯛꯈ꯭ꯔꯕꯣ? ꯅꯆꯥꯅꯨꯄꯥ ꯑꯁꯤꯅ ꯅꯣꯡꯉꯥꯟꯕꯗꯩ ꯅꯨꯃꯤꯠ ꯇꯥꯕ ꯀꯣꯏꯆꯠ ꯆꯠꯂꯤꯕꯁꯦ ꯀꯗꯥꯏꯗꯅꯣ? ꯃꯁꯤꯒꯤ ꯑꯉꯥꯡꯁꯦ ꯈꯔ ꯉꯜꯂꯤꯉꯩꯗ ꯋꯥꯔꯍꯧꯗꯕ ꯌꯥꯔꯔꯣꯏ꯫ ꯅꯨꯄꯥ ꯃꯆꯥꯅꯤ ꯀꯩꯅꯣ, ꯈꯔ ꯀꯣꯏꯁꯅꯨ ꯂꯥꯡꯁꯅꯨ꯫ ꯑꯩꯈꯣꯏ ꯄꯥꯕꯨꯡꯅꯅꯦ ꯑꯗꯨꯗ ꯎꯕꯤꯌꯨ ꯍꯥꯏꯗꯦ꯫ ꯐꯔꯦ ꯐꯔꯦ, ꯑꯩ ꯅꯪꯒꯅꯦ ꯉꯥꯡꯅꯖꯕ ꯉꯝꯄꯣꯠꯇꯦ꯫ ꯑꯗꯣ ꯆꯥꯛ ꯆꯥꯅꯕ ꯇꯧꯔꯁꯤ꯫ ꯁꯨꯝ ꯋꯥꯔꯤ ꯁꯥꯟꯅꯗ ꯂꯩꯔꯒ ꯄꯨꯡ ꯑꯥ ꯌꯧꯈ꯭ꯔꯅꯦꯕ꯫ ꯃꯊꯪꯒꯤ ꯅꯨꯃꯤꯠꯇ ꯊꯣꯏꯕ ꯑꯗꯨ ꯃꯈꯨꯠꯇ ꯁꯤꯡꯖꯪ ꯑꯃ ꯄꯥꯏꯔꯗꯨꯅ ꯎꯃꯪꯗ ꯁꯤꯡ ꯆꯟꯕ ꯑꯃꯨꯛ ꯂꯥꯛꯂꯝꯃꯤ꯫ ꯊꯣꯏꯕꯅ ꯑꯁꯨꯝ ꯑꯁꯨꯝ ꯂꯥꯛꯄꯗ ꯎ ꯌꯥꯝꯅ ꯍꯧꯕ ꯎꯃꯪ ꯑꯃ ꯌꯧꯁꯤꯜꯂꯛꯂꯝꯃꯤ꯫ ꯊꯣꯏꯕ ꯑꯗꯨ ꯌꯥꯝꯅ ꯋꯥꯔꯝꯃꯤ꯫ ꯂꯝꯕꯦꯟ ꯁꯥꯡꯅ ꯂꯥꯛꯄꯅ ꯃꯔꯝ ꯑꯣꯏꯗꯨꯅ ꯃꯍꯥꯛ ꯋꯥꯕꯅꯁꯨ ꯌꯥꯔꯝꯗꯦ꯫ "ꯋꯥꯕꯅꯕꯨ ꯌꯥꯗ꯭ꯔꯦꯗ, ꯂꯝꯕꯦꯟꯁꯦ ꯁꯥꯡꯅ ꯂꯥꯛꯄꯒꯤ꯫ ꯉꯥꯏꯍꯥꯛꯇꯪ ꯑꯗꯨꯝ ꯄꯣꯊꯥꯈꯤꯒꯦꯗ꯫ ꯉꯥꯏꯍꯥꯛ ꯂꯩꯔꯒ ꯁꯤꯡ ꯑꯃꯨꯛ ꯀꯛꯄ ꯍꯧꯔꯒꯦ꯫ ꯉꯥꯏꯍꯥꯛ ꯄꯣꯊꯥꯈꯤꯒꯦꯗ꯫" ꯊꯣꯏꯕ ꯂꯝꯕꯦꯟ ꯁꯥꯡꯅ ꯂꯥꯛꯄꯅ ꯃꯔꯝ ꯑꯣꯏꯔꯗꯨꯅ ꯃꯍꯥꯛ ꯋꯥꯔꯗꯨꯅ ꯎ ꯑꯃꯒꯤ ꯃꯔꯨꯝꯗ ꯉꯥꯊꯗꯨꯅ ꯇꯨꯝꯊꯈꯤꯔꯝꯃꯤ꯫ ꯃꯍꯥꯛꯅ ꯃꯤꯀꯞ ꯊꯣꯛꯂꯛꯄ ꯃꯇꯝꯗ ꯄꯨꯡꯁꯨ ꯑꯥ ꯌꯧꯈꯤ ꯂꯩꯔꯝꯃꯤ꯫ "ꯑꯦ, ꯑꯩꯗꯤ ꯋꯥꯃꯟꯕꯗꯒꯤ ꯇꯨꯝꯊꯈ꯭ꯔ ꯃꯥꯜꯂꯦ ꯇꯧꯔꯤꯁꯦ꯫ ꯄꯨꯡꯁꯨ ꯑꯥ ꯌꯧꯈ꯭ꯔꯦꯅꯦ꯫ ꯑꯩꯗꯤ ꯁꯤꯡ ꯑꯃꯠꯇꯁꯨ ꯆꯟꯗ꯭ꯔꯤ꯫ ꯑꯗꯨꯒ ꯍꯣꯔꯦꯟ ꯀꯀꯥꯒꯤ ꯏꯗꯣꯝꯆꯥꯒꯅ ꯉꯥꯡꯕꯅꯁꯨ ꯌꯥꯔꯔꯣꯏ꯫ ꯍꯧꯖꯤꯛꯇꯤ ꯁꯤꯡ ꯆꯟꯕꯒꯤ ꯃꯇꯝꯁꯨ ꯊꯦꯡꯈ꯭ꯔꯦ꯫ ꯀꯃꯥꯏꯅ ꯇꯧꯗꯣꯏꯅꯣ ꯑꯩꯕꯣ? ꯑꯁ, ꯑꯩ ꯍꯣꯔꯦꯟ ꯈꯣꯟꯊꯤ ꯁꯣꯏꯗꯅ ꯆꯥꯔꯅꯤ꯫ ꯀꯀꯥꯒꯤ ꯏꯗꯣꯝꯆꯥꯒꯅ ꯈꯔꯒ ꯉꯥꯡꯅꯤꯡ ꯉꯥꯡꯅꯤꯡ ꯂꯩꯔꯦ꯫ ꯑꯁ, ꯀꯃꯥꯏꯅ ꯇꯧꯗꯣꯏꯅꯣ ꯑꯩꯕꯣ?"